ꯑꯗꯨꯃꯥꯏ ꯍꯥꯏꯒꯅꯨ ꯏꯌꯥꯝꯕ ꯀꯩꯒꯤ ꯁꯤꯗꯣꯏꯅꯣ ꯄ꯭ꯔꯁꯤꯗꯦꯟ ꯁꯤꯕ ꯌꯥꯔꯣꯏꯌꯦ ꯀꯔꯤꯁꯨ ꯂꯩꯇꯕ ꯃꯥꯒꯤꯗꯃꯛ ꯅꯁꯥꯅ ꯅꯁꯥꯕꯨ ꯃꯥꯡꯍꯟꯕ ꯍꯧꯅꯗꯦ ꯄꯨꯝꯅꯃꯛꯁꯤꯡ ꯑꯁꯦ ꯃꯥꯒꯤ ꯁꯛꯂꯣꯟ ꯄꯨꯕꯤꯗꯨꯅ ꯊꯣꯛꯍꯟꯕ ꯉꯥꯛꯇꯅꯤ ꯃꯥꯒꯤ ꯃꯔꯝ ꯆꯠꯇꯨꯅꯅꯤ ꯃꯥꯅ ꯉꯁꯤ ꯃꯤꯇꯥꯡꯕꯤ ꯑꯣꯏꯔꯤꯁꯦ ꯍꯩ ꯊꯣꯏꯕ ꯅꯪ ꯍꯥꯏꯗꯣ ꯀꯩꯅꯣ ꯍꯥ ꯅꯪ ꯍꯥꯏꯗꯣ ꯀꯩꯅꯣ ꯍꯩ ꯅꯣꯏ ꯀꯅꯥꯝꯇꯅ ꯃꯉꯣꯟꯗ ꯃꯤꯇꯥꯡꯕꯤ ꯍꯥꯏꯕ ꯌꯥꯔꯣꯏ ꯃꯤꯑꯣꯏꯕ ꯀꯅꯥꯅ ꯃꯃꯤꯠ ꯇꯥꯡꯕ ꯄꯥꯝꯕ ꯌꯥꯎꯕꯒꯦ ꯑꯗꯨꯒꯤꯁꯨ ꯃꯊꯛꯇ ꯃꯥꯗꯤ ꯂꯩꯁꯥꯕꯤꯅꯤ ꯂꯩꯁꯥꯕꯤ ꯃꯥꯅ ꯃꯃꯤꯠ ꯑꯅꯤꯃꯛ ꯎꯗꯗꯨꯅ ꯂꯩꯕꯗꯨꯕꯨ ꯅꯨꯡꯉꯥꯏꯔꯝꯒꯅꯤꯅ ꯈꯟꯕ꯭ꯔꯣ ꯍꯥ ꯅꯨꯡꯉꯥꯏꯔꯝꯒꯅꯤꯅ ꯈꯟꯕ꯭ꯔꯣ ꯍꯣꯏ ꯅꯣꯏ ꯃꯇꯨꯡꯗ ꯑꯗꯨꯃꯥꯏꯅ ꯍꯥꯏꯕ ꯌꯥꯔꯣꯏ ꯉꯝꯗꯕꯒꯤ ꯋꯥꯅꯤ ꯌꯥꯔꯕꯗꯤ ꯑꯩꯒꯤ ꯃꯤꯠ ꯑꯅꯤ ꯑꯁꯦ ꯃꯉꯣꯟꯗ ꯄꯤꯗꯨꯅ ꯃꯥꯒꯤ ꯃꯃꯤꯠ ꯑꯗꯣ ꯑꯃꯨꯛ ꯎꯍꯟꯒꯦ ꯍꯥꯏꯅ ꯈꯜꯂꯤ ꯍꯩ ꯅꯣꯏ ꯃꯇꯨꯡꯗ ꯑꯗꯨꯃꯥꯏ ꯍꯥꯏꯒꯅꯨꯀꯣ 마부 정말 빤다. 마부 미누시 칸그로 마부 미로. ngasi yamna lekha tari bu bunsi moi ri bse. Mano hin manatro. Madugi mehin. Mana ngasi phangli bu mai se.